Everyone, ꯈꯨꯔꯨꯝꯖꯔꯤ and welcome to my channel. ꯉꯁꯤꯁꯦ ꯏꯆꯥꯒꯤ ꯁ꯭ꯀꯨꯜꯗ ꯑꯩꯈꯣꯏꯁꯦ ꯄꯦꯔꯦꯟꯁꯀꯤ ꯋꯥꯔꯛꯁꯣꯞ ꯑꯃ ꯆꯠꯆꯔꯨꯏ꯫ ꯑꯗꯨꯗꯨꯗ ꯀꯩꯅꯣ, ꯃꯈꯣꯏꯒꯤ ꯁ꯭ꯀꯨꯜꯅ ꯁꯤꯟꯕꯅꯦꯁꯦ, ꯑꯗꯨꯒ Young Women Christian Association ꯍꯥꯏꯕ ꯑꯣꯔꯒꯅꯥꯏꯖꯦꯁꯟꯁꯤꯅ ꯁꯤꯟꯕꯅꯦ꯫ ꯑꯗꯨꯒ ꯃꯣꯏꯒꯤ ꯑꯣꯖꯥꯁꯤꯡꯁꯤꯅ ꯀꯩꯅꯣꯁꯤꯡꯁꯦ, ꯑꯉꯥꯡꯁꯤꯡꯁꯦ ꯁꯦꯟꯅꯕꯤꯍꯧꯔꯒ ꯑꯩꯈꯣꯏꯁꯦ ꯄꯨꯡ 1ꯃꯨꯛꯀꯤ ꯋꯥꯔꯛꯁꯣꯞ ꯑꯃ ꯌꯥꯎꯔꯨꯕꯅꯤꯀꯣ, ꯄꯦꯔꯦꯟꯇꯤꯡꯒꯤ꯫ ꯁꯣ ꯁꯤ, this is about how to, ꯀꯩ ꯍꯥꯏꯇꯥꯔꯦ, ꯑꯉꯥꯡꯁꯤꯡꯅ there growth, ꯑꯗꯒꯤ ꯗꯤꯁꯤꯄ꯭ꯂꯤꯟ, ꯑꯦꯛꯁꯟ ꯑꯦꯟ ꯀꯟꯁꯤꯀ꯭ꯋꯦꯟꯁ, ꯑꯉꯥꯡ ꯀꯃꯥꯏꯅ ꯂꯣꯏꯅꯒꯅꯤ, ꯑꯗꯨꯒꯨꯝꯕ ꯃꯌꯥꯝꯗꯨꯅꯤꯀꯣ ꯀꯩꯅꯣ ꯗꯤꯁꯀꯁ ꯇꯧꯖꯔꯨꯕꯁꯦ꯫ ꯑꯗꯩꯗ ꯃꯥꯏ ꯀꯤ ꯇꯦꯛ ꯑꯋꯦꯁ, ꯑꯩꯅ ꯃꯗꯨꯗꯒꯤ ꯀꯔꯤ ꯇꯝꯂꯛꯀꯦ ꯍꯥꯏꯕꯗꯣ ꯑꯗꯨ ꯁꯤꯌꯔ ꯇꯧꯖꯅꯤꯡꯕꯅꯤ꯫ At the outset, I would like to say I'm not a doctor, I am not an educationist, I'm not a psychiatrist, I am just a mother, I am just a parent, and these are my main key takeaways. ꯑꯗꯨ ꯁꯤꯌꯔ ꯇꯧꯖꯔꯛꯀꯦ, ꯃꯃꯥ ꯑꯣꯏꯅ ꯑꯩꯅ ꯌꯥꯎꯖꯔꯨꯕꯗꯣꯀꯣ꯫ ꯁꯣ ꯑꯍꯥꯟꯕꯗ ꯑꯩꯁꯦ ꯀꯩꯅꯣ ꯏꯖꯍꯧꯋꯤ, ꯅꯣꯠꯁ ꯈꯔ ꯂꯧꯖꯍꯧꯋꯤꯀꯣ꯫ ꯑꯍꯥꯟꯕꯗ ꯐꯥꯔꯁ ꯊꯤꯡꯗ ꯑꯩꯅ ꯈ꯭ꯋꯥꯏꯒꯤ ꯀꯩꯅꯣ ꯇꯧꯔꯛꯄꯁꯦ, ꯑꯩꯈꯣꯏ ꯍ꯭ꯌꯨꯃꯦꯟ ꯗꯤꯕꯂꯞꯃꯦꯟ, ꯑꯉꯥꯡꯒꯤ ꯁꯥꯏꯟꯇꯤꯐꯤꯀꯦꯂꯤ ꯃꯣꯏꯅ ꯍꯥꯏꯔꯒꯗꯤꯀꯣ, ꯌꯥꯝꯅ ꯗꯤꯇꯦꯜꯗ ꯆꯪꯖꯗ꯭ꯔꯒꯁꯨ, the frontal lobe, this is the last to develop ꯍꯥꯏꯕ, ꯍꯥꯏꯕꯗꯤ ꯑꯉꯥꯡꯁꯤꯡꯅ ꯏꯃꯣꯁꯅꯦꯜ ꯗꯤꯁꯤꯖꯟ ꯂꯧꯕ ꯉꯝꯕ ꯅꯠꯇ꯭ꯔꯒ ꯀꯣꯝꯄ꯭ꯂꯦꯛꯁ ꯕꯤꯍꯦꯕꯤꯌꯔꯦꯜ ꯗꯤꯁꯤꯖꯟꯁ ꯃꯣꯏꯅ ꯂꯧꯕ ꯉꯝꯕꯁꯦ, ꯁꯤ ꯍꯧꯖꯤꯛꯁꯨ ꯑꯗꯨꯝ ꯗꯤꯕꯂꯞ ꯇꯧꯔꯤ꯫ ꯑꯗꯨꯒ ꯃꯁꯤ ꯁ꯭ꯇꯣꯞ ꯇꯧꯕꯁꯦ ꯃꯈꯣꯏꯅ 25 ꯌꯔꯁꯀꯨꯝꯕ ꯌꯧꯔꯕ ꯃꯇꯝꯗꯪꯗ ꯁ꯭ꯇꯣꯞ ꯇꯧꯋꯦ ꯍꯥꯏꯕ꯫ ꯑꯗꯨꯅ, so this was very refreshing for me. ꯍꯥꯟꯅꯕꯨꯗꯤ ꯈꯪꯖꯩꯀꯣ, ꯃꯇꯝꯗ ꯍꯦꯛ ꯈꯨꯝꯍꯟꯅꯤꯡꯗꯕ ꯃꯑꯣꯡꯗ ꯈꯨꯝꯃꯛꯄ, ꯑꯗꯣ ꯇꯝꯕꯤꯕ ꯇꯥꯔꯦ꯫ ꯑꯗꯣ ꯃꯥꯟꯅꯗꯅ ꯂꯩꯕꯗꯣ, ꯑꯉꯥꯡꯒ ꯃꯥꯟꯅꯔꯨꯅꯨ ꯍꯥꯏꯕꯗꯣ, ꯃꯗꯨ ꯑꯆꯨꯝꯕꯅꯦ ꯍꯥꯏꯕꯁꯤꯃ ꯈꯪꯖꯔꯛꯑꯦꯀꯣ꯫ ꯁꯦꯀꯦꯟꯁꯦ, ꯌꯥꯝꯅ ꯐꯖꯕ ꯑꯃꯅ, ꯀꯩꯅꯣ, ꯐꯦꯃꯤꯂꯤꯁꯦ, the kind of, the way we bring up our kids all over the world, ꯑꯩꯈꯣꯏ ꯀꯜꯆꯔꯦꯜꯂꯤ ꯌꯥꯝ ꯃꯥꯟꯅꯗꯦ꯫ ꯑꯩꯈꯣꯏ ꯆꯩ ꯌꯥꯝ ꯆꯥꯔꯒ ꯍꯧꯔꯛꯏ꯫ ꯑꯗꯣ ꯁ꯭ꯋꯥꯏꯗꯗꯤ ꯑꯉꯥꯡ ꯐꯨꯕ ꯑꯃꯨꯛ ꯆꯠꯅꯗꯦ꯫ ꯍꯧꯖꯤꯛꯇꯤ ꯍꯣꯏ, ꯏꯟꯗꯤꯌꯥꯗꯁꯨ, ꯑꯩꯈꯣꯏꯒꯤ ꯂꯝꯗꯁꯨ ꯐꯨꯕꯕꯨꯗꯤ ꯆꯠꯅꯗ꯭ꯔꯦ ꯍꯥꯏ꯫ ꯍꯥꯏꯔꯒꯁꯨ ꯑꯩꯈꯣꯏꯗꯤ ꯃꯁꯤ ꯁꯨꯝ ꯉꯥꯡꯅꯗꯅ ꯂꯩꯗꯣꯏ ꯁꯔꯨꯛ ꯁꯦꯠ ꯂꯥꯎ ꯊꯥꯖꯤꯜꯂꯒ ꯐꯒꯗ꯭ꯔꯥ ꯀꯥꯏꯅꯒ ꯈꯟꯕꯁꯨ ꯌꯥꯎꯔꯛꯏꯀꯣ꯫ ꯑꯗꯨꯒꯨꯝꯕ ꯃꯌꯥꯝꯁꯨ ꯗꯤꯁꯀꯁ ꯇꯧꯔꯛꯏ꯫ ꯑꯗꯣ ꯁꯦꯀꯦꯟ ꯃꯦꯟ ꯊꯤꯡ ꯑꯩꯅ ꯇꯧꯕꯁꯦ, the way you bring up your children, one is like a dictatorship. ꯗꯤꯛꯇꯦꯇꯔꯁꯤꯞ, ꯑꯃꯅ ꯂꯥꯏꯛ ꯑ ꯗꯣꯔꯃꯦꯠ꯫ ꯏꯁꯝ ꯁꯝꯅ ꯍꯥꯏꯔꯕꯗ ꯗꯤꯛꯇꯦꯇꯔꯁꯤꯞꯁꯤꯅ ꯅꯪꯅ ꯑꯉꯥꯡꯁꯤꯗ ꯍꯟꯗꯣꯛ ꯍꯟꯖꯤꯟ ꯀꯩꯝꯇ ꯂꯩꯇꯕ, ꯑꯩꯅ ꯃꯃꯥꯅꯤ, ꯑꯩꯅ ꯃꯄꯥꯅꯤ, ꯑꯩꯅ ꯍꯥꯏꯔꯒꯗꯤ ꯂꯣꯏꯔꯦ ꯍꯥꯏꯕ꯫ ꯗꯣꯔꯃꯦꯠꯁꯤꯅ ꯑꯉꯥꯡꯅ ꯇꯧꯅꯤꯡꯒꯦ ꯏꯆꯥ ꯍꯔꯥꯎꯔ ꯂꯣꯏꯔꯦ, ꯂꯣꯏꯔꯦꯅ ꯇꯧꯅꯤꯡꯒꯩ ꯇꯧꯍꯟꯕ꯫ ꯑꯗꯣ ꯑꯅꯤꯁꯤꯒꯤ ꯃꯔꯛꯇ ꯅꯪ ꯀꯃꯥꯏꯅ ꯆꯠꯀꯅꯤ? ꯃꯔꯛꯁꯤꯗ ꯆꯠꯀꯗꯕꯅꯤ ꯍꯥꯏꯕ ꯇꯥꯔꯦꯀꯣ꯫ ꯑꯗꯨ ꯍꯥꯏꯔꯛꯏ꯫ ꯑꯗꯨꯒ you have to find that middle ground. ꯑꯉꯥꯡꯁꯤꯗ ꯗꯤꯁꯀꯁ ꯇꯧꯔꯒ, "ꯍꯦ, ꯁꯤꯃꯗꯤ ꯌꯥꯏ, ꯁꯤꯃꯗꯤ ꯌꯥꯗꯦ", ꯈꯤꯇꯪ ꯃꯣꯏꯅ ꯐ꯭ꯔꯤꯗꯝ ꯑꯃ ꯈꯔꯗꯤ ꯄꯤꯕꯤꯒꯗꯧꯅꯦ ꯍꯥꯏꯕ꯫ ꯑꯗꯨꯃꯀꯣ꯫ ꯑꯗꯒꯤ third point, very important, was, ꯍꯥꯏꯕꯗꯤ ꯗꯤꯁꯤꯄ꯭ꯂꯤꯟ ꯍꯥꯏꯕꯁꯤ ꯂꯦꯇꯤꯟ ꯋꯥꯔꯗ ꯗꯤꯁꯤꯄ꯭ꯂꯤꯅꯥ ꯍꯥꯏꯕꯗꯒꯤ ꯂꯥꯛꯄꯅꯤ꯫ ꯗꯤꯁꯤꯄ꯭ꯂꯤꯟ ꯍꯥꯏꯕꯁꯤꯗꯤ ꯇꯝꯕꯤꯕ ꯍꯥꯏꯕꯅꯤ꯫ ꯑꯗꯨꯒ ꯄꯅꯤꯁꯃꯦꯟꯠ ꯍꯥꯏꯕꯁꯤꯒ ꯗꯤꯁꯤꯄ꯭ꯂꯤꯟ ꯍꯥꯏꯕꯁꯤꯒ ꯃꯥꯟꯅꯗꯦ꯫ ꯗꯤꯁꯤꯄ꯭ꯂꯤꯟ ꯍꯥꯏꯕꯁꯤꯅ ꯇꯝꯕꯤꯕ ꯍꯥꯏꯕꯅꯤ꯫ ꯄꯅꯤꯁꯃꯦꯟꯠ ꯍꯥꯏꯕꯁꯤꯅ ꯇꯤꯆꯤꯡ ꯕꯥꯏ ꯍꯔꯇꯤꯡ ꯍꯥꯏꯕ, ꯍꯥꯏꯕꯗꯤ ꯁꯣꯛꯍꯜꯂꯀꯥꯟꯗ ꯇꯝꯕꯤꯕ ꯍꯥꯏꯕ꯫ ꯑꯗꯨꯅ discipline is different from punishment ꯍꯥꯏꯕꯁꯤꯃ ꯈꯪꯉꯛꯏ꯫ ꯑꯗꯨꯅ so we should try to discipline our kids but not punish them ꯁꯤꯃ꯫ ꯑꯗꯨꯅ ꯁꯤꯒꯤ ꯈꯦꯠꯅꯕꯁꯦ ꯁꯤ ꯇꯧꯋꯦ꯫ ꯑꯗꯒꯤ ꯏꯃꯨꯡ, ꯀꯩꯅꯣ, what is a successful family and what is an unsuccessful family ꯍꯥꯏꯕ ꯑꯃ, to know the difference between successful family and an unsuccessful family. Successful family ꯑꯣꯏꯒꯦ ꯍꯥꯏꯔꯒꯗꯤ ꯅꯪꯅ ꯄ꯭ꯔꯣꯕ꯭ꯂꯦꯝ ꯑꯃ ꯂꯩꯔꯒꯗꯤ ꯄ꯭ꯔꯣꯕ꯭ꯂꯦꯝꯗꯨꯗ ꯅꯈꯣꯏ ꯇꯥꯟꯅꯔꯒ ꯄ꯭ꯔꯣꯕ꯭ꯂꯦꯝꯁꯦ ꯁꯣꯜꯐ ꯇꯧꯔꯒ you go ahead in life ꯀꯣ꯫ ꯑꯗꯨꯒ ꯑꯟꯁꯛꯁꯦꯁꯐꯨꯜ ꯐꯦꯃꯤꯂꯤ ꯍꯥꯏꯔꯒꯗꯤ ꯄ꯭ꯔꯣꯕ꯭ꯂꯦꯝ ꯑꯃ ꯂꯩꯔꯦ, ꯄ꯭ꯔꯣꯕ꯭ꯂꯦꯝꯁꯦ ꯍꯦꯟꯅ ꯋꯔꯁ ꯑꯣꯏꯍꯟꯕ, ꯏꯝꯄ꯭ꯔꯨꯚ ꯇꯧꯍꯟꯗꯕ, ꯃꯁꯤ ꯃꯇꯨꯡꯗ ꯇꯧꯔꯔꯣꯏ ꯅꯠꯇꯕ, ꯑꯗꯨꯝ ꯍꯟꯖꯟ ꯍꯟꯖꯟꯅ ꯅꯩꯅꯗꯅ ꯈꯠꯅꯗꯅ ꯑꯗꯨ ꯑꯗꯨꯝ ꯂꯩꯕꯗꯣ, that is called an unsuccessful family. Unsuccessful ꯐꯦꯃꯤꯂꯤꯗꯒꯤꯅ ꯅꯣꯏ ꯁꯛꯁꯦꯁꯐꯨꯜ ꯐꯦꯃꯤꯂꯤ ꯑꯣꯏꯒꯦ ꯍꯥꯏꯔꯒꯗꯤ you have to talk it out, you have to find decisions within your parameters of your family, what works, ꯑꯗꯨ ꯗꯤꯁꯀꯁ ꯇꯧꯔꯒ ꯑꯃꯨꯛꯀ ꯍꯟꯅ ꯍꯟꯖꯟꯗꯅꯕ ꯇꯧꯒꯗꯕ ꯍꯥꯏ꯫ ꯑꯗꯨꯒ ꯑꯩꯈꯣꯏ ꯑꯍꯟꯗꯁꯨꯀꯣ, ꯍꯟꯖꯟ ꯍꯟꯖꯟꯅ ꯁꯣꯏꯈꯤꯕꯗꯣ ꯍꯥꯏꯔꯒꯗꯤ ꯅꯨꯡꯉꯥꯏꯇꯦ꯫ ꯑꯉꯥꯡꯗꯁꯨ ꯑꯗꯨꯃꯥꯏꯅ ꯃꯣꯏꯅ ꯁꯣꯏꯈꯤꯕꯗꯣ ꯍꯟꯖꯟ ꯍꯟꯖꯟꯅ ꯔꯤꯄꯤꯠ ꯇꯧꯕꯤꯒꯅꯨ꯫ Just start with a clean slate ꯍꯥꯏꯀꯣ꯫ ꯃꯣꯏꯅ ꯊꯕꯛ ꯑꯃ ꯇꯧꯔꯨꯔꯦ, ꯀꯟꯁꯤꯀ꯭ꯋꯦꯟꯁ ꯑꯃ ꯐꯪꯈ꯭ꯔꯦ, ꯑꯗꯨ ꯑꯣꯏꯔꯗꯤ ꯍꯟꯖꯟ ꯍꯟꯖꯟꯅ ꯑꯗꯨ ꯔꯤꯄꯤꯠ ꯇꯧꯕꯤꯒꯅꯨ, ꯑꯗꯨꯃ ꯍꯥꯏꯀꯣ꯫ That was really nice. ꯑꯗꯒꯤ ꯄ꯭ꯔꯣꯕ꯭ꯂꯦꯝ, ꯀꯩꯅꯣꯁꯦ, ꯑꯃꯗꯅ ꯄ꯭ꯔꯣꯕ꯭ꯂꯦꯝ ꯄ꯭ꯔꯤꯚꯦꯟꯁꯟ ꯇꯣꯛꯁꯦ ꯑꯉꯥꯡꯗ ꯇꯧ ꯍꯥꯏꯕ, ꯄ꯭ꯔꯣꯕ꯭ꯂꯦꯝꯁꯦ ꯊꯣꯛꯇ꯭ꯔꯤꯉꯩꯗ ꯍꯥꯟꯅ ꯊꯣꯛꯇꯅꯕ, ꯁꯤ ꯊꯣꯛꯑꯒꯗꯤ ꯁꯨꯃꯥꯏꯅ ꯇꯧꯒꯅꯤ ꯍꯥꯏꯕꯁꯦ ꯌꯥꯔꯤꯈꯩ ꯋꯥꯔꯤ ꯁꯥꯕꯤꯌꯨ꯫ ꯑꯗꯨꯒ ꯅꯦꯆꯔꯦꯜ ꯀꯟꯁꯤꯀ꯭ꯋꯦꯟꯁ ꯐꯪꯍꯜꯂꯨ ꯅꯠꯇ꯭ꯔꯒ ꯂꯣꯖꯤꯀꯦꯜ ꯀꯟꯁꯤꯀ꯭ꯋꯦꯟꯁ ꯐꯪꯍꯜꯂꯨ ꯍꯥꯏꯕ꯫ ꯋꯥꯟ ꯅꯦꯆꯔꯦꯜ ꯀꯟꯁꯤꯀ꯭ꯋꯦꯟꯁ, ꯃꯣꯏꯅ ꯑꯦꯛꯖꯥꯝꯄꯜ ꯑꯃ ꯄꯤꯕꯗ, ꯑꯉꯥꯡꯒꯤ ꯐꯨꯔꯤꯠ ꯁꯨꯔꯝꯗ꯭ꯔꯦ ꯍꯥꯏꯔꯒꯗꯤ ꯅꯪ ꯂꯣꯟꯗ꯭ꯔꯤ ꯕꯥꯁꯀꯦꯠꯁꯤꯗ ꯅꯪꯒꯤ ꯐꯤꯔꯣꯟꯗꯣ ꯊꯝꯗ꯭ꯔꯒꯗꯤ ꯁꯨꯔꯝꯃꯣꯏ ꯍꯥꯏꯕꯁꯤ ꯑꯃ ꯈꯪꯍꯟꯕ꯫ ꯑꯗꯨ ꯂꯣꯟꯗ꯭ꯔꯤ ꯕꯥꯁꯀꯦꯠꯇ ꯃꯥꯅ ꯐꯤ ꯁꯨꯔꯝꯗ꯭ꯔꯦ ꯍꯥꯏꯔꯗꯤ ꯂꯣꯟꯗ꯭ꯔꯤ ꯕꯥꯁꯀꯦꯠꯇ ꯂꯩꯔꯝꯗꯕꯒꯤꯅꯤ ꯍꯥꯏꯕꯁꯦ ꯈꯪꯍꯟꯕ꯫ ꯁꯤꯅ ꯁꯤꯝꯄꯜ ꯑꯦꯛꯖꯥꯝꯄꯜꯅꯤꯀꯣ꯫ ꯑꯩꯁꯨ ꯅꯨꯡꯇꯤꯒꯤ ꯏꯆꯥ ꯍꯧꯖꯤꯛ ꯗꯕꯜ ꯗꯤꯖꯤꯠ ꯌꯧꯔꯛꯑꯦ, ꯉꯥꯡꯅꯕ ꯌꯥꯝꯅ ꯋꯥꯏ꯫ ꯑꯗꯨꯅ ꯑꯦꯛꯖꯥꯝꯄꯜꯕꯨꯗꯤ ꯃꯆꯥ ꯃꯆꯥꯅꯤ, ꯑꯗꯨꯕꯨ ꯁꯨꯃꯥꯏꯅ ꯇꯧꯕ ꯍꯥꯏꯁꯦ ꯁꯤꯃ ꯈꯪꯉꯛꯏꯀꯣ꯫ Next, as parents, what we should do? ꯏꯆꯥ ꯑꯐꯕꯕꯨꯗꯤ ꯑꯩꯈꯣꯏ ꯂꯣꯏꯅꯃꯛ ꯄꯣꯛꯅꯤꯡꯉꯤ ꯉꯥꯛꯇꯅꯤ, ꯂꯣꯏꯅꯃꯛ ꯑꯣꯏꯍꯟꯅꯤꯡꯉꯤ ꯉꯥꯛꯇꯅꯤ, ꯑꯗꯨꯕꯨ as parents, what is very important for us is to be good role model ꯁꯤꯃ ꯍꯥꯏ꯫ ꯑꯩꯅ ꯌꯨꯝꯁꯦ ꯄꯨꯡꯆꯥꯏ ꯆꯥꯏꯅ ꯊꯝꯃꯒ ꯑꯩꯒꯤ ꯀꯥ ꯂꯣꯏꯁꯤꯟꯗ꯭ꯔꯒ ꯏꯆꯥꯗ ꯅꯪꯒꯤ ꯀꯥꯗꯨꯗꯤ ꯂꯣꯏꯁꯤꯜꯂꯨ ꯍꯥꯏꯕ ꯌꯥꯔꯣꯏ꯫ ꯑꯗꯨꯃꯥꯏꯅ ꯎꯠꯀꯗꯕ, ꯑꯦꯁ ꯄꯦꯔꯦꯟꯠꯁ, ꯅꯨꯄꯥ ꯑꯣꯏꯒꯦꯔꯥ ꯅꯨꯄꯤ ꯑꯣꯏꯒꯦꯔꯥ, what is it that we are gonna show to our kids, that is important ꯑꯅ ꯍꯥꯏꯀꯣ꯫ ꯑꯗꯨꯒꯤ ꯁꯥꯎꯕꯁꯨ ꯑꯩꯈꯣꯏ ꯂꯣꯏꯅꯃꯛ ꯁꯥꯎꯗꯕ ꯉꯝꯗꯦ꯫ When we are angry, how do we express anger? ꯑꯩꯈꯣꯏꯅ ꯁꯥꯎꯔꯒ ꯄꯣꯠ ꯊꯨꯒꯥꯏꯔꯗꯤ, we are teaching our kids that it is okay, violence is acceptable ꯍꯥꯏꯕꯗꯨ ꯎꯠꯄꯅꯤ꯫ ꯁꯥꯎꯔꯛꯑ ꯃꯇꯝꯗ ꯄꯣꯠ ꯊꯨꯒꯥꯏꯕ ꯌꯥꯏ, ꯂꯪꯈꯥꯏꯕ ꯌꯥꯏ ꯍꯥꯏꯕꯁꯦ ꯇꯝꯕꯤꯕꯅꯤ꯫ ꯑꯗꯨꯅ ꯁꯥꯎꯕ ꯃꯇꯝꯗ, "ꯏꯕꯨꯡꯉꯣ, ꯅꯪꯒꯤ ꯀꯥꯗ ꯆꯪꯉꯨꯆꯣ, ꯃꯣꯟꯗꯨꯗ ꯅꯪ ꯅꯆꯤꯟ ꯃꯦꯟꯁꯤꯜꯂꯒ ꯅꯠꯇ꯭ꯔꯒ ꯀꯥ ꯊꯣꯡ ꯂꯣꯟꯁꯤꯜꯂꯒ ꯃꯣꯟ ꯃꯅꯨꯡꯗꯨꯗ ꯅꯪ ꯀꯟꯅ ꯂꯥꯎꯔꯨꯆꯣ, ꯄꯦꯟꯈꯩ"꯫ ꯁ꯭ꯇ꯭ꯔꯦꯇꯦꯖꯤ ꯃꯈꯜ ꯃꯈꯜ ꯀꯣ, ꯁꯤ ꯇꯧꯕ ꯌꯥꯏ ꯍꯥꯏꯕꯁꯦ ꯎꯠꯄ꯫ ꯑꯗꯨꯒꯨꯝꯕꯁꯦ ꯔꯣꯜ ꯃꯣꯗꯦꯜ ꯑꯣꯏꯒꯗꯕꯅꯦ ꯍꯥꯏꯕ ꯄꯦꯔꯦꯟꯠꯁ ꯑꯣꯏꯅ ꯑꯩꯈꯣꯏꯅ꯫ ꯅꯪ ꯁꯥꯎꯕ ꯍꯥꯏꯕꯁꯤꯗꯤ ꯂꯣꯏꯅꯃꯛ ꯁꯥꯎꯔꯤꯅꯤ, ꯐꯣꯡꯗꯣꯛꯄ ꯌꯥꯏ꯫ ꯌꯨꯝꯗ ꯀꯤꯛ ꯕꯣꯛꯁꯤꯡ ꯇꯧꯍꯟꯒꯦꯔꯥ, ꯂꯩꯗꯅꯀꯣ, ꯑꯗꯨꯒꯨꯝꯕꯁꯦ in a nice way, voice ꯇꯧꯔꯒ ꯁꯤ ꯇꯝꯕꯤꯒꯗꯕꯅꯤ ꯍꯥꯏꯕꯁꯤꯃ ꯍꯥꯏꯔꯛꯏꯀꯣ꯫ ꯑꯗꯒꯤ ꯋꯥꯟ ꯃꯣꯔ ꯏꯝꯄꯣꯔꯇꯦꯟ ꯊꯤꯡꯅ ꯔꯨꯇꯤꯟ ꯑꯃ ꯁꯦꯠ ꯇꯧꯕ ꯏꯁ ꯚꯦꯔꯤ ꯏꯝꯄꯣꯔꯇꯦꯟ ꯍꯥꯏ꯫ ꯔꯨꯇꯤꯟ ꯑꯃ ꯑꯦꯁꯇꯥꯕ꯭ꯂꯤꯁ ꯇꯧꯅꯕ ꯇꯧꯕ꯫ ꯑꯉꯥꯡꯁꯦ ꯇꯨꯝꯅꯤꯡꯉꯦ ꯍꯦꯛꯇ ꯇꯨꯝꯍꯟꯗꯕ, ꯆꯥꯅꯤꯡꯉꯦ ꯍꯦꯛꯇ ꯄꯤꯖꯗꯕ, ꯑꯗꯒꯤ ꯂꯥꯏꯔꯤꯛ ꯇꯧꯅꯤꯡꯉꯦ ꯇꯧꯍꯟꯕ, ꯇꯧꯍꯜꯂꯣꯏ ꯇꯧꯍꯟꯗꯕ ꯅꯠꯇꯕ, ꯃꯥ ꯉꯁꯤꯒꯤ ꯅꯣꯡꯃꯒꯤ ꯁ꯭ꯀꯨꯜ ꯀꯥꯔꯨꯔꯦ, ꯍꯜꯂꯛꯑꯦ, ꯁ꯭ꯅꯦꯛ ꯈꯔ ꯆꯥꯔꯦ, ꯂꯥꯏꯔꯤꯛ ꯇꯧꯔꯒ, ꯂꯥꯏꯔꯤꯛ ꯇꯧꯔ ꯃꯇꯨꯡ ꯄꯨꯡꯁꯦ ꯉꯁꯤ ꯐꯥꯎꯕ ꯅꯪ ꯂꯥꯏꯔꯤꯛ ꯇꯧꯔꯣ꯫ ꯑꯗꯨꯒ ꯂꯥꯏꯔꯤꯛ ꯇꯧꯕꯁꯦ ꯃꯥꯒꯤ ꯑꯦꯟꯚꯥꯏꯔꯟꯃꯦꯟ ꯑꯃ ꯁꯦꯝꯕꯤꯕ, ꯂꯥꯏꯔꯤꯛ ꯇꯧꯕ ꯂꯣꯏꯔꯀꯥꯟꯗ ꯅꯪ ꯇꯤꯚꯤ ꯌꯦꯡꯒꯦꯔꯥ, ꯒꯦꯝ ꯁꯥꯟꯅꯒꯦꯔꯥ, ꯑꯗꯨ ꯃꯌꯥꯝꯗꯣ ꯂꯣꯏ ꯇꯧꯕꯤꯕ꯫ ꯑꯗꯨꯒ one more very important thing, ꯑꯩ ꯑꯗꯨꯝ ꯁꯝꯖꯤꯟꯖꯒꯦꯀꯣ, ꯁꯥꯡꯅꯗꯤ ꯌꯥꯝꯅ ꯍꯥꯏꯖꯔꯣꯏꯒꯦ꯫ ꯌꯥꯝ very important thing, as parents ꯑꯩꯈꯣꯏꯅ we have to know the difference between referee and coach ꯍꯥꯏ꯫ ꯑꯩꯈꯣꯏꯁꯤꯅ ꯑꯉꯥꯡꯁꯤꯒꯤ ꯂꯥꯏꯐ ꯀꯣꯆꯅꯦ ꯍꯥꯏꯕꯁꯦ ꯀꯥꯎꯔꯣꯏꯗꯕ꯫ ꯔꯦꯐ꯭ꯔꯤ ꯍꯥꯏꯕꯗꯨꯗꯤ ꯔꯦꯐ꯭ꯔꯤ ꯈꯣꯡꯉꯒ ꯔꯨꯜ ꯐꯣꯂꯣ ꯇꯧꯏ, ꯇꯧꯗꯦ, ꯅꯪ ꯂꯥꯜꯂꯤ, ꯂꯥꯟꯗꯦ, ꯔꯦꯗ ꯀꯥꯔꯗ ꯄꯤ, ꯒ꯭ꯔꯤꯟ ꯀꯥꯔꯗ ꯄꯤ, ꯁꯣꯔꯤ, ꯔꯦꯗ ꯀꯥꯔꯗ, ꯌꯦꯂꯣ ꯀꯥꯔꯗ ꯄꯤꯀꯣ, ꯂꯥꯜꯂꯦ, ꯄꯣꯏꯟꯠꯁꯇꯪ ꯄꯤ꯫ ꯑꯗꯨꯕꯨ ꯀꯣꯆ ꯍꯥꯏꯕꯁꯤꯗꯤ ꯀꯩꯗꯧꯏ? ꯑꯉꯥꯡꯁꯤꯗ ꯆꯦꯜꯂꯤ, ꯃꯥꯒ ꯇꯝꯕꯤ, ꯁꯨꯃꯥꯏꯅ ꯀꯥꯎ, ꯁꯨꯃꯥꯏꯅ ꯀꯥꯎꯒꯅꯨ, ꯁꯨꯃꯥꯏꯅ ꯆꯦꯜꯂꯨ, ꯁꯨꯃꯥꯏꯅ ꯇꯧ, ꯁꯨꯃꯥꯏꯅ ꯇꯧ ꯍꯥꯏꯕ ꯇꯝꯕꯤ꯫ ꯑꯗꯨꯅ ꯑꯩꯈꯣꯏꯁꯦ ꯃꯃꯥ ꯃꯄꯥ ꯑꯣꯏꯕꯁꯦ, we are the coach ꯍꯥꯏꯕꯁꯤ ꯁꯤ ꯀꯥꯎꯔꯣꯏꯗꯕꯅꯤ ꯍꯥꯏꯕꯁꯤꯃ ꯍꯥꯏꯔꯛꯏꯀꯣ꯫ ꯑꯗꯒꯤ ꯑꯇꯣꯞꯄ ꯑꯃꯅ ꯀꯩꯅꯣꯁꯦ, ꯄꯣꯖꯤꯇꯤꯚ ꯔꯤꯏꯟꯐꯣꯔꯁꯃꯦꯟ ꯍꯥꯏꯕ ꯇꯥꯔꯦ꯫ ꯑꯉꯥꯡꯁꯤꯡꯁꯤꯗ ꯑꯩꯈꯣꯏꯅ ꯁꯤꯖꯤꯟꯅꯕ ꯋꯥꯍꯩ ꯋꯥꯇꯥꯁꯦ, ꯏꯆꯥꯗ ꯑꯩꯈꯣꯏꯅ ꯃꯁꯤ ꯐꯔꯔꯣꯏꯅꯦꯍꯦ ꯍꯥꯏꯔꯒꯗꯤ ꯑꯗꯨꯝ ꯐꯔꯔꯣꯏ꯫ ꯑꯗꯨꯃꯥꯏꯅ ꯑꯗꯨꯒꯨꯝꯕꯒꯤꯁꯨ ꯂꯩꯀꯣ꯫ ꯁꯣ, ꯀꯩ ꯍꯥꯏꯇꯥꯔꯦ, ꯑꯉꯥꯡꯁꯦ ꯀꯥ ꯍꯦꯟꯅꯁꯨ ꯑꯣꯚꯔ ꯑꯦꯛꯁꯄꯦꯛꯁꯨ ꯇꯧꯗꯕ, ꯏꯆꯥꯒꯤ ꯈꯪꯕ, ꯑꯗꯒꯤ ꯑꯟꯗꯔ ꯑꯦꯁꯇꯤꯃꯦꯠꯁꯨ ꯇꯧꯗꯕ, ꯑꯣꯏꯔꯣꯏꯗꯕꯅꯤ ꯍꯥꯏꯕꯁꯦ ꯍꯥꯏꯗꯕ, ꯅꯠꯇ꯭ꯔꯒ ꯑꯉꯥꯡꯁꯤꯅ ꯁꯔꯇꯟ ꯃꯥꯔꯛꯁ ꯑꯃ ꯐꯪꯉꯦꯅ ꯈꯜꯂꯣ, ꯑꯗꯣ ꯀꯩꯗꯧꯕꯒꯤ ꯅꯪ 99 ꯐꯪꯗ꯭ꯔꯤꯅꯣ, 100 ꯐꯪꯗ꯭ꯔꯤꯅꯣ, ꯐꯨꯜ ꯃꯥꯔꯛ ꯐꯪꯗ꯭ꯔꯤꯅꯣ, ꯃꯥꯒꯤ ꯀꯦꯄꯦꯕꯤꯂꯤꯇꯤꯁꯨ ꯈꯪꯕꯤꯕ꯫ So we have to encourage, it will be good if you do this, it's good you have worked hard, ꯑꯗꯨ ꯑꯦꯄ꯭ꯔꯤꯁꯤꯌꯦꯠ ꯇꯧꯕ ꯉꯝꯕ ꯀꯣ, ꯑꯗꯨꯃ ꯇꯥꯛꯄꯤꯔꯛꯑꯦ꯫ ꯑꯦꯟꯀꯔꯦꯖꯃꯦꯟ ꯀꯣ, ꯃꯣꯏꯒꯤ expecting too little and too much is also not right. ꯑꯗꯨꯒ we have to accept our child as it is, but ꯌꯥꯝꯅ ꯑꯦꯟꯀꯔꯦꯖ ꯇꯧꯕꯤꯕ ꯍꯥꯏꯇꯥꯔꯦ꯫ ꯁꯤꯅ ꯃꯣꯏꯒꯤ ꯄꯣꯖꯤꯇꯤꯚ ꯑꯦꯛꯁꯟꯗ ꯑꯣꯜꯂꯛꯀꯅꯤ ꯍꯥꯏꯕꯁꯤ ꯈꯪꯖꯔꯛꯏ꯫ ꯑꯗꯒꯤ ꯑꯇꯩꯁꯤꯃ, ꯍꯣꯏ, ꯀꯟꯁꯤꯀ꯭ꯋꯦꯟꯁ ꯍꯥꯏꯕꯁꯤꯃꯀꯣ, ꯑꯗꯨꯒ ꯀꯟꯁꯤꯀ꯭ꯋꯦꯟꯁꯁꯦ ꯅꯪ ꯑꯗꯨ ꯇꯧꯔꯗꯤ ꯑꯗꯨ ꯇꯧꯒꯅꯤ ꯍꯥꯏꯕꯁꯦ ꯃꯉꯣꯟꯗ ꯐꯖꯅ ꯋꯥꯔꯤ ꯁꯥꯔꯒ ꯈꯪꯍꯟꯕ ꯑꯃ, ꯑꯗꯨꯒ ꯀꯟꯁꯤꯀ꯭ꯋꯦꯟꯁꯇꯨꯗꯤ ꯐꯣꯂꯣ ꯑꯞ ꯇꯧꯕ ꯀꯣ꯫ ꯑꯗꯨꯒ ꯀꯟꯁꯤꯀ꯭ꯋꯦꯟꯁ ꯐꯣꯂꯣ ꯑꯞ ꯇꯧꯕ ꯍꯥꯏꯕꯁꯦ ꯅꯣꯠ ꯉꯁꯥꯏꯒꯤꯗꯣ ꯑꯃꯨꯛ just to tie up everything together, punishment ꯑꯣꯏꯅ ꯅꯠꯇꯕ, ꯗꯤꯁꯤꯄ꯭ꯂꯤꯟ ꯑꯣꯏꯅ ꯏꯆꯥꯁꯤꯡꯁꯦ ꯇꯧꯕꯤꯕ ꯍꯥꯏꯕꯁꯦ ꯇꯝꯖꯔꯛꯏ꯫ ꯁꯣ, ꯌꯥꯝ ꯅꯨꯡꯉꯥꯏ꯫ ꯑꯗꯨꯒ ꯂꯣꯏꯁꯤꯜꯂꯛꯄꯗ ꯁꯨꯃꯥꯏꯅꯁꯨ ꯍꯥꯏ, ꯏꯆꯥ ꯌꯣꯛꯄ ꯍꯥꯏꯕꯁꯦ ꯌꯥꯝꯅ ꯋꯥꯕ ꯊꯕꯛꯅꯦ꯫ ꯑꯩꯁꯨ ꯍꯧꯖꯤꯛ ꯈꯪꯖꯩ, ꯌꯥꯝꯅ ꯋꯥꯏ ꯃꯔꯛ ꯃꯔꯛꯇꯀꯣ꯫ ꯑꯗꯨꯒ it's very isolating sometimes, ꯋꯥꯔꯤ ꯁꯥꯐꯝ ꯂꯩꯇꯕ꯫ ꯑꯩꯈꯣꯏꯁꯦ ꯀꯩꯅꯣꯗ, ꯁꯤꯗ ꯂꯩꯖꯕꯁꯦ ꯆꯍꯤ 10ꯃꯨꯛ ꯍꯦꯜꯂꯛꯑꯦ꯫ ꯑꯗꯨꯒ ꯑꯩꯗꯪꯒꯤ ꯅꯠꯇꯅꯀꯣ, it might be for anybody who is outside Manipur ꯍꯥꯏꯖꯅꯤꯡꯉꯤ꯫ In fact ꯁꯝ ꯏꯚꯟ ꯃꯅꯤꯄꯨꯔꯗ ꯂꯩꯕ ꯈꯔꯁꯨ ꯑꯗꯨꯝ ꯇꯧꯔꯝꯒꯅꯤ꯫ ꯃꯅꯤꯄꯨꯔꯗ ꯂꯩꯔꯒꯗꯤ ꯕꯣꯕꯣꯛ ꯂꯩ, ꯀꯀꯥ ꯂꯩ, ꯅꯦꯅꯦ ꯂꯩ, ꯀꯖꯤꯟ ꯂꯩ, somebody or the other for you to talk. ꯁꯤꯗꯗꯤ ꯑꯩꯈꯣꯏ ꯏꯊꯟ ꯏꯊꯟꯗꯅ ꯉꯥꯏꯍꯥꯛ ꯃꯔꯨꯞ ꯃꯄꯥꯡꯁꯤꯡ ꯊꯦꯡꯅꯩꯀꯣ, ꯄꯥꯔꯇꯤ ꯇꯧꯏ꯫ ꯑꯗꯨ ꯑꯣꯏꯔꯒꯁꯨ ꯏꯆꯥ ꯅꯨꯡꯇꯤꯒꯤ ꯊꯦꯡꯅꯔꯒ ꯌꯣꯛꯄꯗꯤ ꯑꯩꯈꯣꯏ ꯏꯊꯟ ꯏꯊꯟꯗꯅ ꯌꯣꯛꯂꯛꯄꯅꯤꯅ ꯃꯁꯤ sometimes it's very isolating. ꯑꯗꯨꯗꯨꯅ ꯀꯩ ꯍꯥꯏꯇꯥꯔꯦ, ꯀꯝꯃ꯭ꯌꯨꯅꯤꯇꯤꯒꯤ ꯍꯦꯜꯞ ꯂꯧ ꯍꯥꯏꯕꯁꯦ, ꯍꯥꯏꯗꯤ ꯁ꯭ꯀꯨꯜꯒꯤ ꯑꯣꯖꯥꯁꯤꯡ ꯇꯧꯕꯅꯤ ꯈꯪꯗꯦ, ꯑꯦꯛꯇꯤꯚꯤꯇꯤꯁ ꯇꯧꯃꯤꯟꯅꯅꯕꯅꯤ ꯈꯪꯗꯦ, ꯁꯤ ꯍꯣꯠꯅꯕꯁꯦ ꯇꯧꯕꯤꯌꯣꯅ ꯍꯥꯏꯔꯛꯏ꯫ ꯑꯗꯣ ꯑꯩꯈꯣꯏ ꯇꯧꯅꯕꯁꯨ ꯍꯣꯠꯅꯖꯩꯀꯣ꯫ ꯑꯗꯨꯅꯕꯨ ꯑꯗꯨꯁꯨ ꯌꯥꯎꯔꯨꯔꯤꯅꯤ꯫ ꯑꯗꯒꯤ ꯄꯦꯔꯦꯟꯁ ꯇꯤꯆꯔꯁ ꯌꯥꯎꯗꯅ, ꯍꯥꯏꯕꯗꯤ ꯏꯆꯥꯁꯤꯃ ꯌꯣꯛꯄꯗ ꯌꯥꯔꯤꯈꯩ ꯑꯩꯈꯣꯏꯁꯨ ꯏꯟꯚꯣꯜꯕ ꯇꯧꯕꯀꯣ, ꯑꯗꯨꯃ ꯇꯧꯕꯤꯌꯣꯅ ꯍꯥꯏꯔꯛꯏ꯫ ꯁꯣ ꯌꯥꯝꯅ ꯑꯥꯏꯁꯣꯂꯦꯇꯤꯡ ꯑꯣꯏꯕꯁꯦ, ꯁꯤ ꯑꯣꯏꯗꯅꯕ ꯇꯧ ꯍꯥꯏꯕꯁꯤꯃ ꯍꯥꯏꯔꯛꯏ꯫ ꯑꯣꯜꯁꯣ, ꯂꯥꯁ ꯑꯣꯏꯅ, ꯀꯩ ꯍꯥꯏꯇꯥꯔꯦ, ꯏꯁꯥꯒꯤ what is it that gives you happiness, ꯑꯗꯨꯃꯁꯨ ꯇꯧꯅꯕ ꯍꯣꯠꯅꯧꯑꯣꯅ ꯍꯥꯏꯖꯩ꯫ ꯑꯩꯁꯨ ꯆꯍꯤ ꯑꯉꯥꯡꯗꯤ ꯅꯠꯆꯗ꯭ꯔꯦ, I am above 40 ꯀꯣ꯫ ꯑꯗꯨꯕꯨ ꯑꯩꯁꯨ ꯁꯨꯝ ꯍꯩꯕꯒꯤ ꯅꯠꯇꯦ, ꯅꯨꯡꯉꯥꯏꯕꯒꯤ ꯍꯥꯏꯇꯥꯔꯦ꯫ ꯁꯝꯇꯥꯏꯝꯁ ꯑꯥꯏ ꯖꯁ ꯖꯒꯣꯏ ꯁꯥꯗꯅ ꯑꯗꯨꯝ ꯅꯨꯡꯉꯥꯏꯊꯣꯛꯅꯕ ꯑꯩꯅ ꯄꯥꯝꯖꯕ ꯀꯩꯅꯣꯝꯃ ꯇꯧꯅꯕ ꯍꯣꯠꯅꯩ꯫ So those are also important to find that me time. ꯑꯉꯥꯡ ꯌꯣꯛꯄ ꯃꯌꯥꯝ ꯃꯔꯛꯁꯤꯗ ꯏꯁꯥꯒꯤ ꯑꯣꯏꯕ ꯀꯔꯤꯅꯣ ꯑꯩꯅ ꯅꯨꯡꯉꯥꯏꯖꯔꯤꯁꯦ ꯍꯥꯏꯕ ꯑꯃ ꯀꯩꯅꯣꯝꯇꯪ ꯑꯣꯏꯅ ꯇꯧꯅꯕ ꯍꯣꯠꯅꯕꯤꯌꯨ ꯍꯥꯏꯕꯁꯤꯃꯁꯨ ꯇꯝꯖꯔꯛꯏ꯫ I love gardening ꯀꯣ, ꯑꯩ ꯒꯥꯔꯗꯦꯅꯤꯡꯁꯨ ꯅꯨꯡꯉꯥꯏ꯫ ꯃꯃꯥ ꯑꯃꯅꯗꯤ ꯍꯥꯏꯔꯛꯑꯦ, "ꯑꯩꯗꯤ ꯌꯥꯝ ꯁꯥꯎꯅꯤꯡꯉꯗꯤ, ꯅꯨꯡꯉꯥꯏꯇ꯭ꯔꯗꯤ ꯀꯣꯟ ꯐꯦꯡꯉꯒ ꯅꯨꯡꯉꯥꯏ, ꯑꯩꯗꯤ ꯀꯣꯟ ꯄꯨꯡꯐꯦꯡꯗ ꯐꯦꯡꯉꯦ" ꯀꯥꯏꯅꯒꯁꯨ ꯍꯥꯏꯔꯛꯏꯀꯣ꯫ So those were very nice things. ꯃꯁꯤ ꯍꯥꯏꯔꯒ ꯉꯁꯤꯒꯤꯗꯤ ꯂꯣꯏꯖꯔꯒꯦ꯫ Thanks for visiting my channel. ꯈꯨꯔꯨꯝꯖꯔꯤ꯫